ꯉꯁꯤꯁꯨ ꯑꯃꯨꯛ ꯄꯨꯗꯨꯅ ꯂꯥꯛꯆꯔꯤ ꯆꯥꯎꯕꯤ ꯑꯩꯒꯤ ꯋꯥꯔꯤ ꯃꯆꯥ, ꯑꯏꯕ ꯉꯥꯉꯣꯝ ꯁ꯭ꯌꯥꯝꯁꯨꯟꯗꯔ꯫ ꯋꯥꯔꯤ ꯑꯁꯤ ꯆꯦꯞꯇꯔ 1, 2 ꯃꯤꯌꯥꯝꯗ ꯈꯨꯗꯣꯜ ꯇꯝꯈ꯭ꯔꯕꯒꯤ ꯃꯇꯨꯡꯗ ꯆꯦꯞꯇꯔ 3 ꯃꯤꯌꯥꯝꯗ ꯈꯨꯗꯣꯜ ꯇꯝꯖꯔꯤ꯫ ꯋꯥꯔꯤ ꯑꯁꯤ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯅꯨꯡꯁꯤꯔꯕ ꯏꯆꯤꯟ ꯏꯅꯥꯎ ꯄꯨꯝꯅꯃꯛꯅ ꯑꯁꯣꯏ ꯑꯉꯥꯝ ꯌꯥꯎꯔꯕꯁꯨ ꯉꯥꯛꯄꯤꯌꯨꯀꯣ꯫ ꯃꯤꯌꯥꯝꯒꯤꯗꯃꯛ ꯅꯨꯡꯉꯥꯏꯅꯕꯒꯤꯗꯃꯛ ꯉꯥꯏꯍꯥꯛꯇꯪ ꯃꯤꯀꯨꯞ ꯑꯃꯇꯪ ꯑꯣꯏꯔꯕꯁꯨ ꯄꯣꯊꯥꯅꯕꯒꯤꯗꯃꯛ ꯆꯥꯎꯕꯤ ꯑꯩꯒꯤ ꯋꯥꯔꯤ ꯃꯆꯥ ꯃꯤꯌꯥꯝꯗ ꯈꯨꯗꯣꯜ ꯇꯝꯖꯔꯤ꯫ ꯈꯨꯔꯥ ꯆꯥꯎꯕꯨꯜꯒ ꯆꯥꯎꯕꯤꯒ ꯉꯥꯏꯍꯥꯛ ꯑꯋꯥꯏ ꯑꯈꯨꯝ ꯇꯧꯔꯕ ꯃꯇꯨꯡꯗ, ꯆꯥꯎꯕꯤꯅ ꯃꯍꯥꯛꯅ ꯃꯍꯥꯛꯀꯤ ꯂꯩꯕꯥꯛꯀꯤ ꯂꯩꯔꯪ ꯇꯥꯔꯕ ꯊꯣꯡꯅꯥꯎ ꯃꯌꯥꯒꯤ ꯂꯩꯁꯤꯡꯗꯨ ꯃꯈꯨꯠꯅ ꯑꯃ ꯑꯅꯤ ꯄꯣꯂꯤꯊꯤꯟ ꯆꯦꯈꯥꯎ ꯑꯃꯗ ꯍꯦꯛꯂꯒ ꯈꯨꯔꯥ ꯆꯥꯎꯕꯨꯜꯗ ꯄꯤ꯫ ꯈꯨꯔꯥ ꯆꯥꯎꯕꯨꯜ ꯍꯔꯥꯎꯅ ꯂꯧꯏ, ꯆꯥꯎꯕꯤꯅ ꯄꯤꯔꯛꯂꯤꯕ ꯂꯩꯁꯤꯡꯗꯨ ꯌꯦꯡꯅ ꯌꯦꯡꯅ꯫ ꯑꯗꯨꯒ ꯈꯨꯔꯥ ꯆꯥꯎꯕꯨꯜꯅ ꯍꯥꯏꯔꯛꯏ, "ꯆꯥꯎꯕꯤ, ꯅꯪꯁꯨ ꯑꯩꯈꯣꯏꯗꯒ ꯈꯔ ꯀꯣꯏꯊꯣꯛꯂꯛꯎ ꯊꯕꯛ ꯑꯁꯪꯕ ꯀꯥꯟꯗ꯫" ꯆꯥꯎꯕꯤꯅ ꯑꯃꯨꯛ ꯍꯥꯏꯔꯛꯏ, "ꯈꯨꯔꯥ, ꯑꯩꯁꯨ ꯊꯕꯛ ꯈꯔ ꯆꯤꯟꯕꯁꯤꯗ ꯇꯧꯕꯅꯤꯗ꯫ ꯑꯁꯪꯕ ꯀꯥꯟꯗ ꯀꯣꯏꯔꯛꯀꯦ꯫" ꯋꯥꯗꯨ ꯍꯥꯏꯔꯝꯂꯒ ꯆꯥꯎꯕꯤ ꯃꯥꯒꯤ ꯍꯤꯡꯈꯣꯜꯗ ꯊꯕꯛ ꯑꯃꯨꯛ ꯁꯨꯏ꯫ ꯈꯨꯔꯥ ꯆꯥꯎꯕꯨꯜꯁꯨ ꯆꯠꯈ꯭ꯔꯦ꯫ ꯁꯣꯝꯗꯅ ꯀꯝꯗꯧꯔꯤ? ꯆꯥꯎꯕꯤꯒꯤ ꯑꯃꯠꯇ ꯄꯣꯛꯆꯕ ꯊꯣꯝꯕꯗꯨ ꯃꯥꯒꯤ ꯃꯃꯥꯟꯅꯕ ꯃꯉꯥ ꯇꯔꯨꯛꯇꯨꯒ ꯀꯟꯅ ꯊꯥꯡ ꯇꯥ ꯇꯝꯕ ꯁꯥꯟꯅꯔꯤ꯫ ꯊꯥꯡꯒꯤ ꯑꯣꯖꯥ ꯁꯝꯖꯥꯏꯅ ꯀꯟꯅ ꯊꯥꯡꯒꯤ ꯊꯥꯡꯂꯣꯟ ꯇꯥꯛꯄꯤꯔꯤ꯫ ꯑꯁꯨꯝ ꯇꯧꯅ ꯑꯃꯨꯛ ꯍꯥꯏꯔꯛꯏ ꯊꯥꯡꯒꯤ ꯑꯣꯖꯥ ꯁꯝꯖꯥꯏꯅ ꯊꯣꯝꯕꯗ, "ꯊꯣꯝꯕ, ꯅꯁꯥꯗꯣ ꯈꯔ ꯌꯥꯡꯍꯜꯂꯨꯅꯦ꯫ ꯅꯁꯥꯅꯦꯅ ꯀꯦꯞꯁꯨꯜ ꯉꯥꯛꯇ꯫ ꯈꯔ ꯄꯥꯊꯍꯜꯂꯨꯅꯦ꯫ ꯉꯁꯤꯒꯤ ꯁꯤꯟꯐꯝꯁꯦ ꯍꯩꯖꯤꯟꯕꯗ ꯂꯦꯝꯅ ꯃꯥꯡꯂꯣꯏꯀꯣ꯫ ꯂꯥꯏꯑꯣꯏꯈ꯭ꯔꯕ ꯏꯄꯥ ꯏꯄꯨꯁꯤꯡꯗꯨꯅ ꯊꯝꯕꯤꯔꯝꯕ ꯄꯨꯀꯩꯅꯤ ꯂꯪꯒꯩꯅꯤꯀꯣ ꯏꯆꯥꯁꯥ꯫ ꯃꯁꯤꯃ ꯃꯇꯝ ꯂꯩꯕ ꯈꯤꯕꯤꯛꯇ ꯀꯥꯎꯊꯣꯛꯀꯅꯨꯀꯣ ꯏꯆꯥꯁꯥ꯫" ꯑꯗꯨꯗꯒꯤ ꯊꯣꯝꯕꯅ ꯑꯃꯨꯛ ꯍꯥꯏꯔꯛꯏ, "ꯍꯣꯏ ꯑꯣꯖꯥ, ꯃꯇꯝ ꯑꯌꯥꯝꯕ ꯑꯩꯈꯣꯏ ꯀꯟꯅ ꯍꯣꯠꯅꯒꯦ" ꯍꯥꯏꯔꯛꯏ꯫ ꯑꯇꯩ ꯃꯃꯥꯟꯅꯕꯁꯤꯡꯗꯨꯁꯨ ꯑꯣꯖꯥꯅ ꯇꯥꯛꯄꯤꯕ ꯈꯨꯗꯤꯡꯃꯛ ꯀꯟꯅ ꯍꯣꯠꯅꯖꯒꯦ ꯍꯥꯏꯔꯛꯏ꯫ ꯑꯁꯨꯝ ꯇꯧꯅ ꯊꯥꯡ ꯁꯥꯟꯅꯕ ꯂꯣꯏꯔꯒ ꯐꯣꯝꯕꯒ ꯃꯥꯒꯤ ꯃꯃꯥꯟꯅꯕꯁꯤꯡꯗꯨꯒ ꯁꯥꯏꯀꯜ ꯊꯧꯅ ꯊꯧꯅ ꯂꯝꯕꯤꯗ ꯑꯁꯨꯝ ꯂꯥꯛꯄꯗꯅꯤ ꯃꯃꯥꯟꯅꯕ ꯑꯃꯅ ꯑꯃꯨꯛ ꯍꯥꯏꯔꯛꯏ, "ꯏꯇꯥꯎ ꯃꯌꯥꯝ, ꯑꯥꯗ ꯆꯦꯟꯊꯔꯤꯕ ꯇꯨꯔꯦꯟꯁꯤꯒꯤ ꯃꯌꯥꯗ ꯂꯧꯕꯨꯛ ꯑꯃ ꯂꯩꯔꯤꯕꯁꯤꯗ ꯃꯤ ꯌꯥꯝꯅ ꯇꯤꯟꯕ ꯎꯏ꯫ ꯀꯔꯤ ꯇꯧꯔꯕꯅꯣ ꯌꯦꯡꯂꯨꯁꯤ꯫" ꯍꯣꯏ ꯍꯣꯏ ꯍꯥꯏꯗꯨꯅ ꯂꯥꯛꯏ꯫ ꯈꯔ ꯑꯃꯅ ꯏꯁꯇꯣꯞ ꯄꯥꯏꯗꯨꯅ ꯏꯁꯤꯠꯂꯤ, ꯈꯔ ꯑꯃꯅ ꯉꯥ ꯐꯥꯔꯤ꯫ ꯂꯧ ꯎꯕ ꯌꯥꯗꯕ ꯂꯧꯕꯨꯛ ꯑꯃꯗꯅ ꯏꯔꯣꯏ ꯃꯃꯥ ꯃꯆꯥ ꯂꯥꯏꯑꯣꯜꯂꯤ꯫ ꯏꯁꯤꯠꯄ ꯑꯗꯨꯒꯤ ꯃꯌꯥꯗꯨꯗ ꯈꯨꯔꯥ ꯆꯥꯎꯕꯒꯤ ꯃꯆꯥꯅꯨꯄꯤ ꯑꯍꯨꯝꯁꯨꯕꯤ ꯕꯥꯅꯨꯁꯨ ꯌꯥꯎꯔꯝꯃꯤ꯫ ꯏꯁꯤꯠꯐꯝ ꯌꯧꯔꯦ꯫ ꯊꯣꯝꯕꯒꯤ ꯃꯃꯥꯟꯅꯕꯁꯤꯡꯗꯨꯒ ꯂꯣꯏꯅꯅ ꯃꯃꯥꯟꯅꯕ ꯑꯃꯅ ꯍꯥꯏꯔꯛꯏ, "ꯉꯥ ꯈꯤꯇ ꯂꯩꯈꯤꯒꯦ ꯌꯥꯒꯗ꯭ꯔꯣ?" ꯈꯨꯔꯥ ꯆꯥꯎꯕꯒꯤ ꯃꯆꯥꯅꯨꯄꯤ ꯕꯥꯅꯨꯅ ꯄꯥꯎꯈꯨꯝ ꯄꯤꯔꯛꯏ, "ꯉꯁꯤꯗꯤ ꯑꯃꯠꯇ ꯌꯣꯜꯂꯣꯏꯗ꯫" ꯃꯃꯥꯟꯅꯕ ꯑꯃꯅ ꯑꯃꯨꯛ ꯍꯥꯏꯔꯛꯏ, "ꯁꯨꯝ ꯆꯥꯅꯤꯡꯕꯒꯤ ꯇꯧꯕꯅꯤꯗ, ꯑꯃꯗꯪ ꯑꯅꯤꯗꯪ ꯈꯥꯏꯕꯤꯔꯛꯎ ꯀꯩꯅꯣ꯫" ꯉꯥꯏꯍꯥꯛ ꯑꯋꯥꯏ ꯑꯈꯨꯝ ꯇꯧꯅꯩ꯫ ꯊꯣꯝꯕꯒꯤ ꯃꯃꯥꯟꯅꯕꯁꯤꯡꯗꯨꯒ ꯕꯥꯅꯨꯒ ꯑꯃꯨꯛ ꯈꯜꯂꯛꯏ꯫ ꯊꯣꯝꯕꯅ, "ꯑꯁ, ꯃꯁꯤꯒꯤ ꯅꯨꯄꯤꯁꯦ ꯑꯣꯟꯊꯣꯛꯅ ꯍꯩꯅꯈꯤꯗꯦꯗ꯫ ꯅꯨꯄꯥ ꯃꯔꯛꯇ ꯐꯧꯌꯥꯟ ꯍꯦꯛ ꯌꯥꯜꯂꯗꯅ ꯃꯁꯛꯅꯦꯅ ꯍꯥꯎꯈꯤꯗꯦꯗ꯫" ꯊꯣꯝꯕꯅ ꯈꯜꯂꯤꯕ ꯋꯥꯈꯜ ꯑꯗꯣ ꯕꯥꯅꯨ ꯋꯥꯈꯜ ꯃꯆꯥ ꯑꯃꯨꯛ ꯈꯜꯂꯛꯏ꯫ ꯊꯣꯝꯕꯗ ꯑꯃꯨꯛ ꯃꯤꯠꯌꯦꯡ ꯇꯧꯔꯛꯏ꯫ ꯉꯥꯏꯍꯥꯛ ꯋꯥꯔꯤ ꯋꯥꯇꯥꯏ ꯇꯧꯔꯕ ꯃꯇꯨꯡꯗ ꯉꯥ ꯑꯗꯣ ꯂꯨꯄꯥ 100ꯒꯤ ꯂꯧꯔꯛꯂꯦ꯫ ꯑꯗꯨꯗꯒꯤ ꯃꯥꯒꯤ ꯃꯥꯒꯤ ꯃꯌꯨꯝꯗ ꯆꯪꯅꯈ꯭ꯔꯦ꯫ ꯊꯣꯝꯕꯁꯨ ꯃꯌꯨꯝ ꯌꯧꯔꯦ꯫ ꯊꯣꯝꯕꯅ ꯃꯃꯥ ꯆꯥꯎꯕꯤꯗ ꯍꯥꯏꯔꯛꯏ, "ꯏꯃꯥ, ꯏꯃꯥ, ꯀꯗꯥꯏꯗ ꯂꯩꯒꯦ? ꯑꯩ ꯁꯤꯗ ꯊꯕꯛ ꯇꯧꯔꯤꯅꯦ, ꯏꯃꯥꯒꯤ ꯏꯕꯨꯡꯉꯣ꯫" ꯊꯣꯝꯕꯅ ꯑꯃꯨꯛ, "ꯏꯃꯥ, ꯉꯁꯤꯗꯤ ꯂꯩ ꯌꯣꯟꯕ ꯆꯠꯂꯔꯣꯏꯗ꯭ꯔꯣ?" "ꯉꯁꯤꯗꯤ ꯆꯠꯂꯔꯣꯏ꯫" "ꯏꯃꯥꯒꯤ ꯀꯣꯛ ꯆꯤꯛꯄꯗꯨ ꯈꯔ ꯐꯔꯕ꯭ꯔꯥ? ꯉꯍꯥꯟ ꯃꯥꯏꯕ ꯑꯃꯅ ꯏꯃꯥꯒꯤ ꯃꯥꯏꯗ ꯑꯁꯪꯕ ꯎꯔꯤꯅ ꯁꯦꯝꯕ ꯃꯥꯟꯕ ꯖꯥꯂꯤꯗꯧꯅ ꯇꯧꯕ ꯄꯣꯠꯇꯨ ꯈꯔ ꯎꯞꯄꯗꯨ ꯀꯣꯛ ꯃꯔꯤꯗꯨ ꯈꯔ ꯅꯨꯡꯉꯥꯏꯕ꯭ꯔꯥ, ꯏꯃꯥ?" ꯃꯃꯥ ꯆꯥꯎꯕꯤꯅ ꯑꯃꯨꯛ ꯍꯥꯏꯔꯛꯏ, "ꯈꯔ ꯈꯔꯗꯤ ꯐꯕꯒꯨꯝ ꯇꯧꯏ꯫" ꯑꯗꯨꯒ ꯑꯃꯨꯛ ꯊꯣꯝꯕꯅ ꯍꯥꯏꯔꯛꯏ, "ꯏꯃꯥ, ꯑꯩꯈꯣꯏꯒꯤ ꯌꯨꯝꯁꯦ ꯃꯇꯝꯁꯤꯒ ꯌꯥꯝꯅ ꯆꯥꯟꯅꯗ꯭ꯔꯦ꯫ ꯌꯨꯝꯁꯦ ꯁꯤꯗꯣꯛꯂꯒ ꯑꯃ ꯁꯥꯔꯁꯤ꯫" ꯋꯥꯗꯨ ꯍꯥꯏꯔꯛꯄꯗ ꯃꯃꯥ ꯆꯥꯎꯕꯤꯗꯨ ꯋꯥꯈꯜ ꯑꯃ ꯇꯧꯔꯛꯏ꯫ ꯑꯗꯨꯒ ꯃꯆꯥꯅꯨꯄꯥ ꯊꯣꯝꯕꯗ ꯍꯥꯏꯔꯛꯏ, "ꯏꯕꯨꯡꯉꯣ, ꯌꯨꯝ ꯑꯣꯏꯖꯔꯕꯁꯨ ꯃꯁꯦ ꯄꯩꯁꯥ ꯄꯥꯝꯕꯤꯒꯤ ꯌꯨꯝꯅꯤꯅꯦ꯫ ꯄꯩꯁꯥ ꯑꯌꯥꯝꯕ ꯑꯣꯟꯈ꯭ꯔꯕꯗꯨꯅꯤꯅ꯫ ꯂꯩ ꯌꯣꯟ ꯌꯣꯟꯗꯨꯅ꯫" ꯊꯣꯝꯕꯅ ꯑꯃꯨꯛ ꯍꯥꯏꯔꯛꯏ, "ꯑꯩꯈꯣꯏꯒꯤ ꯌꯨꯝꯒꯤ ꯃꯊꯛꯁꯤꯗ ꯂꯩꯒꯤ ꯃꯔꯨ ꯍꯨꯟꯖꯤꯟꯕꯁꯦ ꯇꯧꯔꯒꯨꯝꯁꯤ, ꯃꯔꯝꯗꯤ ꯅꯣꯡ ꯈꯤꯇꯪ ꯇꯥꯔꯛꯄꯗ ꯅꯣꯡꯒꯤ ꯃꯆꯨꯝꯗꯨ ꯑꯩꯈꯣꯏꯅ ꯇꯨꯝꯂꯤꯕ ꯐꯃꯨꯡꯗꯨꯗ ꯃꯆꯨꯝ ꯇꯥꯔꯛꯏ꯫ ꯌꯨꯝꯅꯦꯅ ꯁꯨꯔꯨꯡ ꯍꯦꯛ ꯃꯥꯜꯂꯗꯅ꯫" ꯆꯥꯎꯕꯤꯅ ꯑꯃꯨꯛ ꯍꯥꯏꯔꯛꯏ, "ꯍꯥꯏꯍꯩꯗꯦꯅꯦ ꯏꯕꯨꯡꯉꯣ, ꯑꯩꯁꯨ ꯈꯪꯉꯤ ꯅꯪꯅ ꯀꯔꯤ ꯈꯜꯂꯤꯕꯒꯦ ꯍꯥꯏꯕ꯫" ꯇꯁꯦꯡꯅꯃꯛꯁꯨꯅꯤ, ꯆꯥꯎꯕꯤꯒꯤ ꯌꯨꯝꯗꯨ ꯃꯤ ꯑꯃꯅ ꯍꯦꯛ ꯌꯦꯡꯕꯗ ꯁꯨꯔꯨꯡ ꯍꯦꯛ ꯃꯥꯜꯂꯤ꯫ ꯇꯤꯟꯅꯥ ꯑꯌꯥꯝꯕ ꯂꯩꯄꯥꯛꯀꯤ ꯂꯩꯔꯪ ꯃꯊꯛꯇꯨꯗ ꯀꯨꯞꯁꯤꯟꯈ꯭ꯔꯒ, ꯇꯤꯟ ꯃꯅꯥ ꯑꯃꯠꯇ ꯎꯍꯟꯗꯕ ꯃꯈꯩ ꯂꯩꯄꯥꯛꯅ ꯂꯣꯏꯅ ꯇꯤꯟꯅꯥꯁꯤꯡꯗꯨ ꯈꯨꯝꯖꯤꯟꯈꯤꯕꯅ ꯃꯔꯝ ꯑꯣꯏꯔꯒ ꯃꯊꯛꯇꯅ ꯅꯥꯄꯤ ꯍꯧꯍꯜꯂꯤ꯫ ꯊꯣꯡꯅꯥꯎ ꯑꯃꯈꯛꯇꯪꯗꯤ ꯊꯣꯡ ꯄꯥꯟꯗꯦ꯫ ꯆꯥꯎꯕꯤꯒꯤ ꯃꯌꯨꯝꯗ ꯃꯤ ꯆꯪꯂꯛꯄꯗ ꯎꯅꯕꯅꯦꯅ ꯊꯣꯡꯅꯥꯎ ꯑꯃꯗꯤ ꯐꯥꯠꯇꯣꯛꯏ꯫ ꯑꯗꯨꯗꯒꯤ ꯆꯥꯎꯕꯤꯅ ꯃꯆꯥꯅꯨꯄꯥ ꯊꯣꯝꯕꯗ ꯍꯥꯏꯔꯛꯏ, "ꯏꯕꯨꯡꯉꯣ, ꯉꯁꯥꯏꯅꯦ ꯃꯃꯥꯡ ꯂꯩꯀꯥꯏꯒꯤ ꯃꯁꯥ ꯈꯔ ꯐꯕ, ꯃꯃꯤꯡꯗꯤ ꯀꯔꯤ ꯀꯧꯕꯅꯣ ꯍꯥꯏꯕꯗꯤ ꯈꯪꯗꯦ, ꯃꯥꯅ ꯍꯥꯏꯔꯤꯕ ꯅꯪꯕꯨ ꯀ꯭ꯂꯕꯀꯤ ꯁꯦꯀ꯭ꯔꯦꯇꯔꯤ ꯑꯣꯏꯍꯟꯅꯤ ꯍꯥꯏꯗꯅ ꯅꯪꯒ ꯋꯥꯔꯤ ꯁꯥꯟꯅꯁꯤ ꯍꯥꯏꯗꯨꯅ ꯂꯥꯛꯂꯝꯕꯅꯤ꯫" ꯊꯣꯝꯕꯅ ꯑꯃꯨꯛ ꯍꯥꯏꯔꯛꯏ, "ꯑꯣ, ꯑꯩ ꯈꯪꯂꯦ, ꯃꯥꯅ ꯉꯍꯥꯟ ꯅꯣꯡꯃ ꯋꯥꯔꯤ ꯁꯥꯁꯤ ꯍꯥꯏꯔꯛꯈꯤꯕꯅꯤ꯫ ꯑꯁ, ꯃꯃꯤꯡꯗꯨꯅ ꯀꯨꯃꯥꯔ ꯍꯥꯏꯕ꯫" ꯆꯥꯎꯕꯤꯅ ꯃꯈꯥ ꯇꯥꯔꯛꯏ, "ꯏꯕꯨꯡꯉꯣ, ꯑꯩꯈꯣꯏꯒꯤꯗꯤ ꯃꯤꯁꯨ ꯌꯥꯝꯅ ꯂꯩꯇꯕꯅꯤꯅ ꯃꯗꯨꯒꯤ ꯋꯥꯗꯨ ꯌꯥꯔꯨꯔꯅꯨꯗ꯫ ꯅꯄꯥ ꯐꯪꯉꯤ ꯀꯣꯔꯣꯅꯥꯅ ꯅꯥꯗꯨꯅ ꯁꯤꯗꯣꯛꯈ꯭ꯔꯦꯗꯣ꯫ ꯑꯩꯈꯣꯏꯒꯤꯗꯤ ꯑꯩꯈꯣꯏꯒꯤꯅꯤ ꯍꯥꯏꯕꯗ ꯀꯅꯥ ꯂꯩꯔꯤꯕꯒꯦ ꯍꯥꯏꯕ?" ꯊꯣꯝꯕꯅ, "ꯏꯃꯥ, ꯐꯔꯦꯁꯦ, ꯇꯣꯛꯂꯁꯤ꯫ ꯏꯃꯥ ꯑꯃꯨꯛ ꯋꯥꯈꯜ ꯅꯨꯡꯉꯥꯏꯇꯕ ꯇꯧꯔꯨꯔꯅꯨ꯫ ꯍꯧꯈ꯭ꯔꯗꯤ ꯍꯧꯈ꯭ꯔꯦ꯫" ꯃꯆꯥꯅꯨꯄꯥ ꯊꯣꯝꯕꯅ ꯍꯥꯏꯔꯛꯂꯤꯕ ꯋꯥꯍꯩꯗꯨꯒꯤ ꯃꯇꯨꯡ ꯏꯟꯅ ꯏꯃꯨꯡꯗ ꯊꯕꯛ ꯇꯧꯅ ꯇꯧꯅ ꯋꯥ ꯃꯈꯥ ꯑꯃꯨꯛ ꯇꯥꯔꯛꯏ꯫ "ꯊꯣꯝꯕ, ꯉꯁꯤꯗꯤ ꯅꯪ ꯆꯥꯎꯔꯦ, ꯌꯨꯝ ꯀꯩ ꯄꯥꯟꯁꯤꯜꯂꯁꯤꯕ?" ꯃꯈꯥ ꯂꯩꯀꯥꯏꯒꯤ ꯈꯨꯔꯥ ꯆꯥꯎꯕꯨꯜꯁꯨ ꯉꯁꯤꯒꯤ ꯅꯨꯃꯤꯠꯁꯤꯗ ꯌꯨꯝꯁꯤꯗ ꯂꯥꯛꯂꯝꯕꯅꯤ꯫ ꯃꯥꯒꯤ ꯃꯆꯥꯅꯨꯄꯤꯗꯨꯒ ꯅꯪꯒ ꯄꯨꯟꯁꯤ ꯂꯩꯄꯨꯟ ꯁꯦꯝꯍꯜꯂꯁꯤ ꯍꯥꯏꯅ ꯍꯧꯗꯣꯛꯄ ꯂꯥꯛꯂꯝꯕꯅꯤ꯫ ꯏꯃꯥꯅꯗꯤ ꯀꯔꯤ ꯍꯥꯏꯈ꯭ꯔꯕ? ꯅꯪꯒꯤ ꯋꯥ ꯑꯃ ꯈꯟꯅꯔꯒ ꯍꯥꯏꯔꯛꯀꯦ ꯍꯥꯏꯈꯤ꯫ ꯃꯃꯥ ꯃꯆꯥ ꯋꯥ ꯈꯟꯅꯔꯤ ꯈꯨꯔꯥ ꯆꯥꯎꯕꯨꯜꯒꯤ ꯃꯆꯥꯅꯨꯄꯤꯗꯨꯒꯤ ꯃꯔꯝꯗ꯫ ꯁꯣꯝꯗꯅ ꯈꯨꯔꯥ ꯆꯥꯎꯕꯨꯜꯒꯤ ꯏꯃꯨꯡ ꯑꯗꯨ ꯅꯨꯄꯤ ꯉꯥꯛꯇ ꯄꯣꯛꯏ, ꯅꯨꯄꯥ ꯌꯥꯎꯗꯦ꯫ ꯈꯨꯔꯥ ꯆꯥꯎꯕꯨꯜꯒꯤ ꯅꯨꯄꯤꯅ ꯆꯥꯎꯕꯨꯜꯗ ꯍꯥꯏꯔꯛꯏ, "ꯃꯣꯏ ꯄꯥꯕ, ꯑꯩꯈꯣꯏꯒꯤ ꯏꯆꯥꯅꯨꯄꯤ ꯑꯍꯨꯝꯁꯦ ꯃꯅꯨꯡ ꯃꯇꯝ ꯆꯥꯔꯛꯂꯦ꯫ ꯃꯌꯨꯝ ꯄꯥꯜꯍꯟꯈꯤꯅꯕ ꯇꯧꯔꯁꯤꯕ?" ꯆꯥꯎꯕꯨꯜꯅ ꯋꯥ ꯃꯈꯥ ꯇꯥꯔꯛꯏ, "ꯃꯗꯨꯗ ꯑꯩ ꯀꯩꯗꯧ ꯍꯥꯏꯔꯤꯕꯅꯣ? ꯃꯁꯥ ꯃꯁꯥꯅ ꯈꯪꯅ ꯆꯥꯟꯅꯖꯕ ꯂꯩꯔꯕꯗꯤ ꯑꯗꯨꯝ ꯌꯥꯏ꯫ ꯑꯣꯟꯊꯣꯛꯅ ꯋꯥꯈ꯭ꯔꯦꯗ ꯅꯤꯉꯣꯜ ꯄꯣꯛꯂꯨꯕ ꯑꯩꯍꯥꯛꯁꯦ꯫" ꯇꯁꯦꯡꯅꯃꯛ ꯈꯨꯔꯥ ꯆꯥꯎꯕꯨꯜꯒꯤ ꯃꯆꯥ ꯅꯤꯉꯣꯜ ꯑꯍꯨꯝ ꯃꯁꯛ ꯃꯇꯧ ꯀꯌꯥ ꯏꯌꯥꯎ ꯌꯥꯎꯗꯦ꯫ ꯃꯗꯨꯅ ꯑꯣꯏꯔꯝꯕ ꯇꯥꯏ ꯍꯧꯖꯤꯛ ꯐꯥꯎꯕ ꯌꯨꯝ ꯄꯥꯟꯗꯅ ꯂꯩꯔꯛꯂꯤꯕꯁꯤ꯫ ꯈꯨꯔꯥ ꯆꯥꯎꯕꯨꯜꯒꯤ ꯃꯆꯥꯅꯨꯄꯤ ꯏꯇꯣꯟ ꯇꯣꯟꯕꯤ ꯚꯥꯅꯨꯗꯨ ꯂꯧꯕꯨꯛꯇꯒꯤ ꯁꯤꯠꯂꯒ ꯉꯥ ꯈꯔ ꯐꯥꯔꯨꯏ ꯍꯥꯏꯗꯨꯅ ꯃꯌꯨꯝꯗ ꯆꯪꯂꯛꯏ꯫ ꯃꯃꯥꯒ ꯃꯄꯥꯒ ꯖꯒꯥꯗꯨꯗ ꯉꯥꯗꯨ ꯎꯠꯂꯤ꯫ ꯈꯨꯔꯥ ꯆꯥꯎꯕꯨꯜꯒꯤ ꯅꯨꯄꯤ ꯏꯕꯦꯂꯩꯅ ꯍꯥꯏꯔꯛꯏ ꯃꯆꯥꯅꯨꯄꯤ ꯏꯇꯣꯟ ꯇꯣꯟꯕꯤ ꯚꯥꯅꯨꯗ, "ꯕꯦꯝꯃ, ꯅꯪ ꯑꯃ ꯅꯨꯄꯥ ꯃꯔꯛꯇ ꯐꯧꯌꯥꯟ ꯍꯦꯛ ꯌꯥꯜꯂꯗꯅ ꯏꯃꯥꯗꯤ ꯑꯣꯟꯊꯣꯛꯅ ꯍꯩꯅꯈꯤꯗ꯭ꯔꯦꯗ꯫" ꯃꯆꯥꯅꯨꯄꯤ ꯑꯇꯣꯟꯕꯤ ꯚꯥꯅꯨꯅ ꯑꯃꯨꯛ ꯍꯥꯏꯔꯛꯏ, "ꯏꯃꯥ, ꯁꯤꯕꯨ ꯀꯩꯗꯧꯔꯒꯦ? ꯅꯨꯄꯥꯁꯨ ꯏꯃꯥꯟꯅꯕꯅꯤ ꯀꯩꯅꯣ꯫ ꯅꯨꯄꯤ ꯈꯛꯇꯅ ꯏꯃꯥꯟꯅꯕꯤ ꯅꯠꯇꯦ꯫" ꯑꯁꯨꯝ ꯇꯧꯅ ꯃꯈꯣꯏ ꯑꯍꯨꯝ ꯋꯥꯔꯤ ꯁꯥꯟꯅꯔꯤ꯫ ꯃꯇꯝ ꯈꯔ ꯂꯩꯔꯒꯅꯤ ꯆꯥꯎꯕꯤ ꯃꯆꯥꯅꯨꯄꯥ ꯊꯣꯝꯕꯗꯨ ꯑꯅꯧꯕ ꯌꯨꯝ ꯁꯥꯗꯨꯅ ꯅꯨꯡꯉꯥꯏꯕ ꯋꯥꯈꯜ ꯑꯃꯗ ꯂꯩꯖꯔꯤ꯫ ꯃꯆꯥꯅꯨꯄꯥꯅ ꯍꯔꯥꯎꯖꯕꯗꯨ ꯎꯕꯗ ꯆꯥꯎꯕꯤꯁꯨ ꯃꯃꯣꯟ ꯅꯣꯛꯆꯩ꯫ ꯆꯥꯎꯕꯤꯅ ꯋꯥ ꯑꯃ ꯍꯧꯗꯣꯔꯛꯏ ꯃꯆꯥꯅꯨꯄꯥ ꯊꯣꯝꯕꯗ, "ꯏꯆꯥꯅꯨꯄꯥ, ꯅꯪ ꯌꯨꯝ ꯀꯩ ꯄꯥꯟꯁꯤꯟꯅꯕ ꯇꯧꯔꯁꯤꯗꯣ?" ꯊꯣꯝꯕꯅ, "ꯏꯃꯥꯒ ꯅꯨꯡꯁꯤ ꯆꯥꯟꯅꯅ ꯂꯩꯒꯗꯕ ꯅꯃꯧ ꯅꯨꯄꯤꯗꯣ ꯏꯃꯥꯅ ꯍꯦꯛ ꯄꯨꯁꯤꯟꯕꯤꯔꯣ, ꯑꯩꯗꯤ ꯏꯌꯥꯗ ꯌꯥꯏ꯫" ꯆꯥꯎꯕꯤ ꯃꯆꯥꯅꯨꯄꯥ ꯊꯣꯝꯕꯅ ꯍꯔꯥꯎ ꯍꯔꯥꯎ ꯍꯥꯏꯔꯛꯄꯗꯨꯗ ꯋꯥꯈꯜꯗ ꯃꯑꯣꯟ ꯃꯑꯣꯟ ꯈꯜꯂꯛꯏ꯫ ꯉꯍꯥꯟ ꯅꯣꯡꯃ ꯈꯨꯔꯥ ꯆꯥꯎꯕꯅ ꯂꯥꯛꯂꯒ ꯍꯥꯏꯔꯝꯕ ꯋꯥꯍꯩꯁꯤꯡꯗꯨ ꯅꯤꯡꯁꯤꯡꯂꯛꯏ ꯆꯥꯎꯕꯤ꯫ ꯑꯗꯨꯗꯒꯤ ꯈꯨꯔꯥ ꯆꯥꯎꯕꯜ ꯍꯣꯏꯗ ꯆꯠꯂꯒ ꯋꯥ ꯍꯧꯗꯣꯛꯎꯔꯒꯦ ꯈꯜꯂꯛꯏ꯫ ꯃꯇꯝ ꯈꯔ ꯂꯩꯔꯒ ꯆꯥꯎꯕꯤ ꯈꯨꯔꯥ ꯆꯥꯎꯕꯜ ꯍꯣꯏꯗ ꯆꯠꯂꯒ ꯋꯥ ꯑꯗꯨ ꯈꯟꯅꯩ, ꯂꯨꯍꯣꯡꯕꯒꯤ ꯃꯇꯥꯡꯗꯨ꯫ ꯈꯨꯔꯥ ꯆꯥꯎꯕꯜ ꯍꯔꯥꯎꯖꯩ, ꯆꯥꯎꯕꯤꯅ ꯍꯧꯗꯣꯛꯂꯤꯕ ꯋꯥꯐꯝꯗꯨ ꯍꯔꯥꯎ ꯍꯔꯥꯎ ꯌꯥꯖꯩ꯫ ꯃꯇꯝ ꯈꯔ ꯂꯩꯔꯒ ꯆꯥꯎꯕꯤꯒꯤ ꯃꯆꯥꯅꯨꯄꯥ ꯊꯣꯝꯕꯒ ꯕꯥꯅꯨꯒ ꯆꯤꯡꯌꯥꯒꯤ ꯑꯆꯤꯛꯄ ꯂꯩꯀꯣꯜꯗꯨꯗ ꯐꯝꯃꯤꯟꯅꯔꯤꯕꯗꯨ ꯃꯈꯣꯏ ꯑꯅꯤ ꯉꯥꯏꯍꯥꯛ ꯏꯀꯥꯏꯅꯕꯒꯤ ꯃꯑꯣꯡ ꯇꯧꯅꯩ꯫ ꯊꯣꯝꯕꯒꯤ ꯃꯃꯥ ꯆꯥꯎꯕꯤꯅ ꯕꯥꯅꯨꯒ ꯂꯨꯍꯣꯡꯅꯕ ꯁꯤꯟꯕꯤꯕꯗꯨ ꯊꯣꯝꯕꯗꯤ ꯃꯄꯨꯛꯅꯤꯡꯗ ꯀꯌꯥ ꯄꯦꯟꯐꯥꯠꯇꯦ꯫ ꯂꯤꯔꯤ ꯁꯤꯠꯄ ꯃꯥꯂꯪꯕꯅ ꯕꯥꯅꯨꯒꯤ ꯅꯥꯡꯒꯟ ꯌꯧꯔꯕ ꯁꯝꯂꯥꯡꯁꯤꯡꯗꯨꯗ ꯍꯨꯝꯇꯣꯛꯄꯤꯔꯤ꯫ ꯑꯗꯨꯗꯒꯤ ꯄꯥꯛꯈ꯭ꯔꯕ ꯑꯍꯥꯡꯕ ꯂꯧꯕꯨꯛ ꯂꯝꯍꯥꯡꯁꯤꯡꯗ ꯅꯣꯡꯃ ꯅꯣꯡꯃꯒꯤ ꯖꯤꯕ ꯀꯥꯒꯤꯗꯃꯛ ꯀꯅꯥ ꯑꯃꯅ ꯊꯔꯣꯏ ꯈꯨꯜꯂꯤ, ꯈꯔ ꯑꯃꯅ ꯄꯤꯔꯨꯛ ꯃꯜꯂꯤ꯫ ꯑꯇꯤꯌꯥ ꯃꯈꯣꯏ ꯊꯛꯇ ꯊꯣꯛꯂꯤꯕ ꯅꯨꯃꯤꯠ ꯃꯥꯁꯨ ꯀꯗꯣꯝꯗꯒꯤ ꯍꯨꯝꯖꯤꯜꯂꯛꯈꯤꯕ ꯈꯪꯍꯧꯗꯕ ꯑꯃꯝꯕ ꯅꯣꯡ ꯃꯍꯥꯛꯅ ꯀꯨꯞꯁꯤꯟꯕꯤꯈꯤ꯫ ꯑꯗꯨꯗꯒꯤ ꯕꯥꯅꯨꯅ ꯑꯃꯨꯛ ꯋꯥꯈꯜ ꯇꯧꯔꯛꯏ, "ꯀꯌꯥꯗ ꯅꯨꯡꯁꯤꯈ꯭ꯔꯕ ꯑꯩꯈꯣꯏ ꯃꯤꯑꯣꯏꯕꯁꯦ꯫ ꯃꯥꯒꯤ ꯃꯥꯒꯤ ꯅꯣꯡꯃꯒꯤ ꯍꯤꯡꯅꯕꯒꯤꯗꯃꯛ, ꯃꯥꯒꯤ ꯃꯥꯒꯤ ꯍꯤꯡꯕ ꯉꯝꯅꯕꯒꯤꯗꯃꯛ ꯊꯕꯛ ꯀꯟꯅ ꯁꯨꯅꯔꯤ꯫ ꯈꯔ ꯑꯃꯅ ꯂꯝꯕꯤꯒꯤ ꯆꯤꯗꯥꯏꯗ ꯁꯥꯇꯤꯟ ꯄꯥꯏꯗꯨꯅ ꯃꯁꯥ ꯃꯁꯥꯅ ꯁꯥꯖꯕ ꯐꯤ ꯁꯨꯅꯕ ꯁꯔꯞꯁꯤꯡꯗꯨ ꯌꯣꯜꯂꯤ꯫ ꯑꯆꯠ ꯑꯋꯣꯛꯁꯤꯡꯗ ꯈꯥꯝ ꯈꯥꯝꯗꯨꯅ ꯃꯌꯨꯝ ꯃꯀꯩ ꯃꯩꯅ ꯇꯨꯝꯅ ꯊꯥꯗꯣꯛꯄꯤꯈ꯭ꯔꯕ ꯅꯨꯡꯁꯤꯔꯕ ꯏꯆꯤꯟ ꯏꯅꯥꯎꯁꯤꯡꯒꯤ ꯄꯨꯟꯁꯤꯅꯤ꯫ ꯀꯌꯥꯗ ꯅꯨꯡꯁꯤꯈ꯭ꯔꯕ ꯃꯤꯑꯣꯏꯕ ꯑꯩꯈꯣꯏꯒꯤ ꯄꯨꯟꯁꯤ꯫ ꯑꯣꯟꯊꯣꯛꯅꯁꯨ ꯐꯠꯈꯤꯗꯦꯗ ꯃꯤꯐꯠꯇꯁꯤꯡꯁꯦ꯫ ꯆꯤꯡꯃꯥꯏ ꯆꯤꯡꯃꯥꯏ ꯀꯣꯛꯊꯣꯛꯇꯨꯅ ꯏꯔꯝꯗꯝꯁꯤꯗ ꯃꯤꯑꯣꯏꯕꯒꯤ ꯄꯨꯟꯁꯤ ꯃꯥꯡꯍꯟꯅꯕꯒꯤꯗꯃꯛ ꯐꯣꯜ ꯄꯥꯝꯕꯤ ꯀꯌꯥ ꯊꯥꯗꯨꯅ ꯏꯔꯝꯗꯝꯁꯤꯡꯗ ꯀꯟꯅ ꯃꯥꯡꯍꯟꯅꯅꯕ ꯍꯣꯠꯅꯔꯤ꯫" ꯑꯗꯨꯗꯒꯤ ꯊꯣꯝꯕꯅ ꯕꯥꯅꯨꯗ ꯑꯃꯨꯛ ꯍꯥꯏꯔꯛꯏ, "ꯉꯁꯥꯏꯗꯒꯤ ꯋꯥꯈꯜ ꯑꯃꯗ ꯂꯩꯔꯤꯕꯗꯨ ꯀꯔꯤ ꯈꯜꯂꯤꯕꯅꯣ, ꯀꯔꯤ ꯌꯦꯡꯂꯤꯕꯅꯣ ꯕꯥꯅꯨ?" ꯕꯥꯅꯨꯅ, "ꯄꯨꯛꯅꯤꯡꯁꯦ ꯁꯨꯝ ꯅꯨꯡꯁꯤꯕ ꯑꯃꯗꯤ ꯑꯁꯥꯎꯕ ꯀꯌꯥ ꯂꯣꯏꯅꯩ ꯍꯥꯏꯕꯗꯨꯅꯤ꯫ ꯂꯥꯟꯅ ꯆꯩꯊꯦꯡ ꯄꯤꯔꯕ ꯑꯩꯈꯣꯏꯒꯤ ꯅꯨꯡꯁꯤꯔꯕ ꯏꯆꯤꯟ ꯏꯅꯥꯎꯁꯤꯡꯒꯤ ꯍꯤꯡꯅꯕꯒꯤ ꯂꯝꯕꯤꯅ ꯀꯗꯣꯝꯗ? ꯆꯍꯤ ꯑꯃꯅ ꯑꯃꯨꯛ ꯀꯣꯔꯣꯅꯥꯒꯤ ꯆꯩꯊꯦꯡ, ꯆꯍꯤ ꯑꯃꯅ ꯑꯃꯨꯛ ꯂꯥꯟꯒꯤ ꯆꯩꯊꯦꯡ꯫ ꯃꯁꯤꯗꯕꯨ ꯑꯩꯈꯣꯏ ꯃꯤꯑꯣꯏꯕꯅ ꯀꯔꯝꯅ ꯇꯪꯗꯨ ꯂꯩꯇꯥꯅ ꯍꯤꯡꯕ ꯉꯝꯒꯗꯧꯔꯤꯕꯅꯣ?" ꯊꯣꯝꯕꯅ ꯑꯃꯨꯛ ꯍꯥꯏꯔꯛꯏ, "ꯑꯩꯁꯨꯅꯦ, ꯑꯩꯅ ꯍꯦꯛ ꯂꯝꯕꯤꯗ ꯂꯥꯛꯄꯗ ꯔꯤꯂꯤꯐ ꯀꯦꯝꯗ ꯂꯩꯔꯤꯕ ꯏꯆꯤꯟ ꯏꯅꯥꯎꯁꯤꯡꯅ ꯌꯣꯜꯂꯤꯕ ꯄꯣꯠꯂꯝꯁꯤꯡꯁꯦ ꯑꯗꯨꯝ ꯂꯩꯗꯨꯅ ꯂꯥꯛꯏ꯫ ꯃꯈꯣꯏ ꯀꯔꯤꯁꯨ ꯊꯣꯛꯅꯤꯡꯉꯥꯏ ꯂꯩꯇꯦ꯫ ꯍꯤꯡꯅꯕꯒꯤ ꯂꯥꯟꯐꯝꯗ ꯀꯌꯥꯝ ꯀꯨꯏꯅ ꯅꯨꯡꯁꯤꯔꯕ ꯏꯆꯤꯟ ꯏꯅꯥꯎꯁꯤꯡꯕꯨ ꯑꯁꯨꯝꯅ ꯊꯝꯕꯤꯈꯤꯗꯣꯏꯅꯣ?" ꯑꯗꯨꯗꯒꯤ ꯊꯣꯝꯕꯅ ꯈꯜꯂꯝꯕ ꯋꯥꯈꯜꯒ ꯚꯥꯅꯨꯅ ꯈꯜꯂꯝꯕ ꯋꯥꯈꯜꯗꯨꯒ ꯃꯥꯟꯅꯔꯝꯕꯗꯨꯗ ꯊꯣꯝꯕꯅ ꯚꯥꯅꯨꯕꯨ ꯅꯨꯡꯁꯤꯕ ꯑꯃꯨꯛ ꯍꯦꯟꯒꯠꯂꯛꯏ꯫ ꯑꯇꯤꯌꯥ ꯃꯀꯣꯏꯊꯛꯁꯤꯗ ꯃꯪꯕ ꯅꯣꯡꯒꯤ ꯃꯄꯩꯁꯤꯡꯗꯨꯅ ꯅꯣꯡ ꯂꯤꯛꯅ ꯑꯣꯟꯊꯣꯛꯇꯨꯅ ꯅꯣꯡ ꯊꯤꯛꯂꯤ ꯊꯤꯛꯂꯤ ꯆꯨꯊꯔꯛꯏ꯫ ꯚꯥꯅꯨꯒꯤ ꯃꯃꯥꯏꯗ ꯅꯣꯡꯒꯤ ꯃꯆꯨꯝꯅ ꯇꯞ ꯇꯞ ꯇꯥꯔꯤ꯫ ꯊꯣꯝꯕꯅ ꯑꯦꯛꯇꯤꯚꯥ ꯑꯉꯥꯡꯕꯗꯨ ꯇꯞꯂꯞ ꯊꯧꯔꯤ꯫ ꯇꯟꯖꯥꯗꯨꯗ ꯁꯔꯞ ꯌꯣꯜꯂꯤꯕ ꯅꯨꯡꯁꯤꯔꯕ ꯏꯅꯦꯗꯨꯅ ꯃꯈꯨꯠꯅ ꯈꯥꯝꯂꯛꯏ꯫ ꯁꯣꯔꯣꯛꯀꯤ ꯑꯆꯧꯕ ꯂꯝꯕꯤꯗꯨꯗ ꯑꯇꯩ ꯒꯥꯔꯤꯁꯨ ꯊꯧꯔꯤ꯫ ꯏꯅꯦꯗꯨꯅ ꯍꯥꯏꯔꯛꯏ, "ꯁꯔꯞ ꯃꯌꯣꯝꯁꯦ ꯂꯨꯄꯥ 100 100ꯒꯤ ꯃꯌꯣꯝꯅꯤ꯫" "ꯍꯣꯏ, ꯍꯣꯏ" ꯍꯥꯏꯗꯨꯅ ꯑꯦꯛꯇꯤꯚꯥꯗꯨ ꯈꯥꯝꯃꯤ, ꯑꯗꯨꯒ ꯃꯌꯣꯝ ꯑꯃ ꯑꯅꯤ ꯂꯧꯏ꯫ ꯑꯗꯨꯗꯒꯤ ꯊꯣꯝꯕꯅ ꯍꯥꯏꯔꯛꯏ, "ꯏꯅꯦ, ꯏꯁꯣꯔꯅ ꯃꯇꯝ ꯄꯨꯝꯕꯗ ꯑꯩꯈꯣꯏ ꯈꯨꯗꯤꯡꯃꯛꯄꯨ ꯊꯧꯖꯥꯜ ꯄꯤꯅꯕꯤꯕ ꯑꯣꯏꯔꯁꯅꯨ꯫" ꯋꯥꯍꯩꯗꯨ ꯍꯥꯏꯔꯝꯂꯒ ꯊꯣꯝꯕꯒ ꯚꯥꯅꯨꯒ ꯃꯌꯨꯝ ꯃꯥꯏꯀꯩ ꯄꯥꯡꯈ꯭ꯔꯦ꯫ ꯊꯤꯛꯂꯤ ꯊꯤꯛꯂꯤ ꯆꯨꯔꯝꯕ ꯅꯣꯡꯁꯨ ꯍꯥꯡꯈ꯭ꯔꯦ꯫ ꯑꯇꯤꯌꯥ ꯃꯀꯣꯏ ꯑꯁꯦ ꯅꯨꯡꯖꯥꯕꯒꯤ ꯃꯄꯩ ꯃꯄꯩꯅ ꯑꯃꯨꯛ ꯂꯥꯡꯒꯣꯏ ꯆꯟꯁꯤꯟꯈ꯭ꯔꯦ꯫ ꯅꯨꯃꯤꯠ ꯃꯥꯁꯨ ꯃꯌꯨꯝ ꯃꯥꯏꯀꯩ ꯄꯥꯡꯈ꯭ꯔꯦ꯫ ꯅꯨꯃꯤꯗꯥꯡꯒꯤ ꯁꯛꯂꯣꯟ ꯑꯃꯨꯛ ꯂꯥꯛꯂꯦ꯫ ꯀꯨꯐꯦꯠ ꯀꯨꯐꯦꯠ ꯇꯟꯗꯟ ꯑꯃ ꯑꯅꯤꯁꯨ ꯑꯍꯥꯡꯕ ꯃꯥꯂꯪꯗ ꯀꯣꯏꯄꯥꯏ ꯄꯥꯏꯔꯔꯤ꯫ ꯑꯍꯤꯡꯒꯤ ꯃꯇꯝꯗ ꯁꯥꯠꯆꯕꯤ ꯁꯤꯡꯒꯥꯔꯩ ꯃꯥꯒꯤ ꯃꯅꯝꯁꯨ ꯇꯠꯇꯅ ꯆꯥꯏꯊꯣꯔꯛꯂꯤ꯫ ꯎꯆꯦꯛ ꯑꯌꯥꯝꯕ ꯃꯥꯒꯤ ꯃꯥꯒꯤ ꯃꯀꯣꯜꯗ ꯇꯨꯝꯈꯨꯜ ꯇꯥꯟꯅꯔꯤ꯫ ꯂꯦꯞꯄ ꯂꯩꯇꯅ ꯆꯠꯂꯤꯕ ꯒꯥꯔꯤꯒꯤ ꯀꯇꯥꯔꯅ ꯄꯨꯡ 9 ꯇꯥꯈ꯭ꯔꯦ꯫ ꯊꯣꯝꯕꯁꯨ ꯃꯃꯥ ꯆꯥꯎꯕꯤꯅ ꯊꯤꯔꯝꯂꯤꯕ ꯆꯥꯛꯇꯨ ꯄ꯭ꯔꯞ ꯄ꯭ꯔꯞ ꯆꯥꯔꯒ ꯇꯨꯝꯕ ꯆꯪꯂꯛꯏ꯫ ꯃꯃꯥ ꯆꯥꯎꯕꯤꯁꯨ ꯉꯥꯏꯍꯥꯛ ꯐꯃꯨꯡꯗ ꯍꯤꯞꯄꯤ꯫ ꯄꯨꯔꯥ ꯇꯨꯝꯊꯕꯗꯤ ꯅꯠꯇꯦ, ꯃꯃꯥ ꯆꯥꯎꯕꯤꯅ ꯍꯥꯏꯔꯛꯏ, "ꯏꯕꯨꯡꯉꯣ, ꯅꯪꯕꯨ ꯉꯁꯤꯗꯤ ꯀꯗꯥꯏ ꯀꯗꯥꯏ ꯆꯠꯂꯨꯔꯕ? ꯏꯃꯥꯗꯤ ꯅꯪ ꯍꯜꯂꯛꯇ꯭ꯔꯤ ꯈꯟꯗꯨꯅ ꯊꯣꯡꯗꯨ ꯂꯣꯜꯂꯝꯗꯕꯅꯤ, ꯉꯥꯁꯜꯂꯒ ꯊꯝꯂꯝꯕꯅꯤ꯫" ꯊꯣꯝꯕꯅ, "ꯏꯃꯥ, ꯑꯩ ꯁꯨꯝ ꯊꯕꯛ ꯑꯃ ꯆꯠꯂꯨꯕꯅꯤ꯫" ꯋꯥꯗꯨ ꯍꯥꯏꯔꯝꯂꯒ ꯊꯣꯝꯕꯗꯨ ꯃꯥꯒꯤ ꯀꯥꯗ ꯆꯪꯈ꯭ꯔꯦ꯫ ꯃꯃꯥ ꯆꯥꯎꯕꯤꯅ ꯃꯥꯒꯤ ꯌꯨꯝꯒꯤ ꯊꯣꯡꯖꯥꯎꯒꯤ ꯊꯣꯡꯗꯨ ꯂꯣꯟꯁꯤꯟꯈ꯭ꯔꯦ꯫ ꯃꯃꯥ ꯆꯥꯎꯕꯤ ꯇꯨꯝꯊꯈ꯭ꯔꯦ꯫ ꯃꯥꯂꯪꯕꯒꯤ ꯑꯏꯪꯕ ꯅꯨꯡꯁꯤꯠꯁꯨ ꯂꯤꯔꯤ ꯂꯤꯔꯤ ꯁꯤꯠꯂꯤ꯫ ꯑꯇꯤꯌꯥ ꯃꯀꯣꯏꯊꯛꯁꯤꯗ ꯊꯥꯕꯜ ꯃꯥꯒꯤ ꯃꯉꯥꯜꯁꯨ ꯃꯅꯤꯡ ꯇꯝꯅ ꯆꯥꯏꯊꯣꯔꯛꯂꯤ꯫ ꯊꯥꯕꯜꯒꯤ ꯃꯉꯥꯜꯅ ꯆꯥꯎꯕꯤꯒꯤ ꯌꯨꯝꯒꯤ ꯑꯀꯣꯏꯕꯗ ꯍꯧꯔꯤꯕ ꯂꯩꯁꯤꯡꯗꯨꯗ ꯇꯠꯇꯅ ꯌꯩꯔꯔꯤ꯫